Nabi Masado, Sija the Puro Husima. Aduga phone thamli, Aduga Machado Senduna, Lagani. Purel Harauna. Ba, Asingway, Markish of Drobo. Baba Amukana, Nakoyani the Yeller. Ma was a poor right. Nakoyani boo, set up Nagi Hibasu color right. Baba, Nang the Mabu, Ima Winium the Purakpada, Eko Yeller. Purel Harauna no lagli. Angango Ibaga, Mamma Ani the Yingduna. Adude, I get with the Pura Rego. I know Maggie Malata show. No shower right. Sour right. Punkai mo Pasilagli, Nahilak Drabada, Purel, Tongsil Lomda, Jetta Ying Bahoragli, Tapna Soli. Kaina Rosalo. Toy Banoctuna, Lagani. Haineringay, the Bamasangli. Sir, Toy of a Tongsilom the Yingagli, Makagnati, Mama Masasuni. Toy Bana, Lahidi. Lahi Kangsen Silagduna, Purel the Kampai by Silagli, Aduga, Kangon concentrate. Noctuna so Heidi. Nayai Matavla the Pureli Kairaduna, Consin Basungamda, Mama Pada Yingagli, Mama Mapasa Noctuna. Wedding Axanaro. Hidam the Natokri. How's it to the Purel, knock me, Consin Biri. Aidi, Daya Unani Haiduna, Harau Lagli, Aduga, Dayam the Pewani, Adagi in a Pakat Pasidi, Adaya, Hanuba Malae, Adina, I Fuibo. Hadati Purel Tabli, the pieces of Tatuna Yangli. Uri Maso, a so open Kariarido. Toby, Daya Yangise, Kayam so capital. Napisi so. Napasi would Hadokuna, Yangli, Perum. Toby. I give a cook to soup, Moina Shriba. Purel Captuna. Toby. Lahi Handakti, Tabli. Purel gave a kutu paiduna. Daya. Konzel Kangan on Kibada, Purel Nagna. Toby. Lahima Montauduna. I can't tare Daya. Huh. Makoina. Daya Ibaniki or Isulibi. I will Makoina Parapagi or Isulibi. Ivaniso, Lohong Drehai. Lohong Bagimata, Henkre Hayamoina. Purel Harauna. Toby. Concentremo. Daya. Nangaki who take no. Babana. Nang Halo Hikri. I know not talk about Bombay Amato. I guess it out dressity. Ado. Nang Hankranoko. Ivania Muchila Seva. Imama Gayam Baloraki. Makwini Adati. Aini Yana Bahinaki. Matangi no Mituni. Nasidi, Imoino Nomini. Nahan Makaidi, Ibiam Halna, Adam Sinmani. Adabu Masulaitre. Lagi Nomini Haidana, Toy. Yum Kai Singduna, Lagi Trum Dogi Kande. Magi Nahan Kegi Matogum Dori. Ngan Badi, Tabak Mayam Sina, Kautluri. Adabu Halani City, Ningsingi. Taba, Mama Mokopsin than Hidegli. Nambo, even Moga Lagi Gaki Lane of a high crabro. Heidi. Oh, Ima Hidegi. Ado, Yum Kai Sing Labra. Imoino Ibangi, Kubam to so, Sing to Kadabaniko. Lagi Posei, Sinbadudi, Ima Simbiragi. Astan Lida, Kaigilino. Hai, think like a gun on a noibo. Even Imoino Haibase, Sayon Yambalaini. Magin no Misida, Equina Mabu, Nintina Tony Duna. Mabu Kokshin Bigadavani. Even Abu Tozan Birabadi, Java Takpa, Watana Panda Ribanine. Kang Dabado, Kang Nabataki Bado, Tanning Remadi. Nan Haiba the Jummy. Kang Lagapolakba, Kanamtanati. A Kang Ahixina, Karakra Takbi Ribado, Equina Kang Naba, Unabohanagadavani. Adabatoidi, Kang Nimba Paudi. Manem Amana Sigumba, Odak Pazava Bibi Basi, a favorum the Businde, Tasu Darudre. Murum Soli. Tanning the Bananari, Oiba. Kanana with Tanning Nina, Gangliban Kangi. Madausi, Kariki Kangloi. Taba, Angamasa Madinati. Adugane, while I'm Tassin Bamadamda, Sumsit Madon, Yamna Gana Haiduna, Tassin Bapati. Even Imoinuna, quite the Yanda Batoramni.
ꯅꯨꯡꯗꯥꯡ ꯋꯥꯏꯔꯝꯗꯒꯤ ꯈꯔ ꯊꯦꯡꯖꯤꯟꯈ꯭ꯔꯕꯗꯤ ꯋꯥꯏ ꯁꯤꯠꯄ ꯃꯇꯝꯗ ꯃꯄꯥꯟꯂꯣꯝꯗ ꯁꯤꯠꯇꯣꯛꯄ ꯌꯥꯗꯦ, ꯃꯅꯨꯡꯂꯣꯝꯗ ꯁꯤꯖꯤꯟꯒꯗꯕꯅꯤ꯫ ꯑꯗꯨꯒ ꯑꯌꯨꯛꯀꯤ ꯂꯥꯏ ꯀꯠꯄꯁꯦ ꯃꯉꯥꯡꯏꯕ, ꯍꯥꯏꯕꯗꯤ ꯅꯨꯃꯤꯠꯅ ꯂꯤꯊꯣꯛꯄ ꯍꯧꯔꯛꯄꯗ ꯊꯥꯒꯗꯕꯅꯤ, ꯅꯨꯃꯤꯠ ꯆꯞ ꯌꯨꯡꯂꯒ ꯊꯥꯒꯗꯕ ꯅꯠꯇꯦ꯫ ꯑꯗꯨꯒ ꯐꯃꯨꯡꯗ ꯀꯩꯗ ꯆꯪꯕꯗ ꯁꯤꯖꯤꯟꯅꯕ ꯐꯤꯔꯣꯜ ꯁꯦꯠ ꯆꯥꯗꯨꯅ ꯂꯥꯏꯒꯤ ꯊꯧꯔꯝꯗ ꯇꯧꯕ ꯌꯥꯗꯦ꯫ ꯆꯥꯛꯈꯨꯝ ꯆꯪꯕ ꯃꯇꯝꯗ ꯁꯝꯅ ꯆꯦꯠꯅ ꯄꯨꯟꯗꯨꯅ ꯅꯣꯏꯒꯤ ꯑꯃꯥꯡ ꯑꯁꯦꯡ ꯆꯪꯕꯗ ꯇꯣꯡꯕ ꯆꯝꯄꯜ ꯇꯣꯡꯗꯨꯅ ꯆꯥꯛꯈꯨꯝ ꯆꯪꯕ ꯌꯥꯗꯦ꯫ ꯑꯗꯨꯒ ꯍꯦꯟꯖꯥꯡ ꯃꯍꯥꯎ ꯌꯦꯡꯂꯤꯕꯅꯤ, ꯊꯨꯝ ꯇꯦꯁ ꯇꯧꯔꯤꯕꯅꯤ ꯍꯥꯏꯗꯅ ꯆꯥꯛꯈꯨꯝꯗ ꯆꯥꯁꯤꯟꯕ ꯌꯥꯗꯦ, ꯈꯔ ꯆꯠꯊꯣꯛꯂꯒ ꯌꯦꯡꯒꯗꯕꯅꯤ꯫ ꯁꯤꯒꯤ ꯃꯌꯥꯝꯁꯤꯕꯨ ꯑꯃꯠꯇ ꯃꯅꯥꯗ ꯍꯦꯛ ꯍꯥꯞꯄꯤꯗ꯭ꯔꯗꯨꯅ ꯏꯃꯥ ꯂꯣꯏꯔꯕꯣ? ꯀꯅꯥ ꯑꯃ ꯑꯣꯏꯔꯝꯂꯕꯗꯤ ꯂꯥꯏꯒꯤ ꯅꯨꯃꯤꯠꯁꯤꯗ ꯈꯟꯅꯗꯅ ꯁꯂꯥꯛ ꯁꯥꯔꯝꯂꯗꯕꯅꯤ꯫ ꯑꯗꯨꯕꯨ ꯃꯕꯨꯛ ꯇꯞꯄꯗ ꯍꯥꯏꯅꯔꯤꯕ ꯊꯕꯥꯅꯤ꯫ ꯃꯃꯣꯟ ꯇꯧꯗꯨꯅ ꯃꯃꯧ ꯂꯝꯀꯦꯠꯄꯤꯁꯤꯕꯨ ꯌꯦꯡꯗꯨꯅ ꯂꯩꯔꯛꯂꯤ꯫ ꯃꯥꯅ ꯉꯁꯤ ꯇꯥꯕꯤꯗ꯭ꯔꯤꯕ ꯃꯃꯜ ꯌꯥꯝꯂꯕ ꯄꯥꯎꯇꯥꯛꯁꯤꯡꯁꯤ ꯀꯅꯥ ꯑꯃꯒꯤ ꯃꯐꯝꯗꯗꯤ ꯍꯥꯏꯕꯤꯅꯕ ꯂꯩꯇ꯭ꯔꯗꯨꯅ ꯀꯞꯇꯨꯅ ꯈꯥꯡꯕꯁꯨ ꯌꯥꯎꯗꯕ ꯅꯠꯇꯦ꯫ ꯑꯍꯜ ꯃꯈꯜ ꯌꯥꯝꯃꯤ, ꯌꯨꯝꯕꯥꯂꯣꯟꯕꯨ ꯇꯥꯛꯄꯤꯗ꯭ꯔꯗꯨꯅ ꯃꯤꯒꯤ ꯃꯤꯔꯝꯒꯤ ꯃꯇꯧ ꯇꯝꯗꯨꯅ ꯑꯁꯨꯛ ꯐꯖꯈ꯭ꯔꯕ ꯂꯥꯏꯅꯤꯡ ꯆꯠꯅꯕꯤꯁꯤꯕꯨ ꯀꯥꯎꯊꯣꯛꯄ ꯃꯅꯦꯝꯁꯨ ꯂꯩ꯫ ꯑꯗꯨꯒ ꯌꯨꯝꯕꯥꯂꯣꯟ ꯅꯤꯡꯊꯤꯅ ꯇꯥꯛꯄꯤꯕ ꯃꯅꯦꯝꯗꯣ ꯑꯐꯕ ꯃꯅꯦꯝ ꯀꯧꯏ꯫ ꯈꯪꯗ꯭ꯔꯁꯨ ꯎꯗ꯭ꯔꯁꯨ ꯄꯥꯎꯇꯥꯛ ꯑꯃ ꯇꯥꯛꯄꯤꯕꯗ ꯃꯤꯠ ꯅꯥ ꯆꯣꯏꯗꯅ ꯇꯥꯕ, ꯇꯥꯕꯗ ꯅꯠꯇꯅ ꯊꯃꯣꯏ ꯌꯧꯅ ꯍꯥꯞꯆꯤꯟꯕ ꯑꯗꯨꯅ ꯑꯐꯕ ꯃꯧ ꯀꯧꯒꯅꯤ꯫ ꯑꯁꯨꯛ ꯀꯨꯞꯈ꯭ꯔꯕ ꯌꯨꯝꯕꯥꯂꯣꯟꯁꯤꯕꯨ ꯁꯨꯈꯪ ꯍꯦꯛ ꯈꯪꯗꯅ ꯌꯨꯝ ꯄꯥꯜꯂꯕꯗꯤ ꯑꯐꯕ ꯏꯪ ꯇꯞꯅ ꯄꯥꯟꯕ ꯌꯨꯝꯕꯥꯜ ꯑꯃꯗꯤ ꯑꯣꯏꯔꯣꯏ꯫ ꯏꯪ ꯇꯞꯅ ꯃꯔꯥ ꯆꯦꯠꯅ ꯄꯥꯟꯒꯦ ꯍꯥꯏꯔꯕꯗꯤ ꯑꯁꯤꯒꯨꯝꯕ ꯑꯀꯨꯞꯄ ꯆꯠꯅ ꯂꯣꯟꯆꯠ ꯈꯪꯕ ꯇꯉꯥꯏ ꯐꯗꯦ꯫ ꯃꯇꯤꯛ ꯆꯥꯕꯤ ꯌꯨꯝꯕꯨꯔꯦꯝꯕꯤ ꯑꯃ ꯑꯣꯏꯅꯕ ꯍꯣꯠꯅꯕꯗ ꯑꯁꯤꯒꯨꯝꯕ ꯂꯝꯆꯠ ꯆꯠꯄ ꯇꯉꯥꯏ ꯐꯗꯕꯅꯤ꯫ ꯅꯨꯡꯊꯤꯜ ꯑꯃꯅꯤ, ꯃꯥꯒꯤ ꯀꯦꯕꯤꯟꯗ ꯐꯝꯗꯨꯅ ꯂꯩꯔꯤ꯫ ꯃꯁꯥꯗꯨꯁꯨ ꯌꯥꯝ ꯅꯨꯡꯉꯥꯏꯇ꯭ꯔꯤ ꯉꯁꯤꯗꯤ꯫ ꯃꯀꯣꯛꯇꯨꯁꯨ ꯏꯔꯨꯝ ꯂꯨꯝꯂꯒ ꯆꯤꯛꯂꯤ ꯆꯤꯛꯂꯤ ꯇꯧꯔꯛꯂꯤ꯫ ꯃꯁꯥꯗꯨ ꯅꯨꯡꯉꯥꯏꯇ꯭ꯔꯕꯗꯨꯗ ꯃꯌꯨꯝꯗ ꯍꯜꯂꯒ ꯄꯣꯊꯥꯔꯨꯔꯒꯦ ꯈꯟ ꯃꯌꯨꯝꯗ ꯍꯟꯅꯕ ꯊꯣꯛꯂꯛꯂꯤ꯫ ꯃꯥꯅ ꯊꯣꯛꯂꯛꯄꯗ ꯊꯣꯏꯔꯦꯝꯕꯗꯣ ꯅꯥꯏꯠ ꯗ꯭ꯌꯨꯇꯤ ꯇꯥꯕꯒꯤ ꯂꯥꯛꯄꯒ ꯃꯄꯥ ꯆꯥꯅꯩ꯫ ꯊꯣꯏꯔꯦꯝꯕꯅ "ꯀꯩꯗꯧꯔꯦ? ꯀꯩꯅꯣ ꯀꯩꯗꯧꯔꯒꯦ ꯍꯥꯏꯕꯣ? ꯁꯨꯛꯇꯣꯛ ꯁꯨꯛꯆꯤꯟ ꯇꯧꯔꯒ ꯊꯣꯛꯂꯛꯄꯒꯤ ꯃꯔꯝꯅꯤꯅꯦ꯫ ꯀꯣꯛ ꯀꯌꯥ ꯅꯨꯡꯉꯥꯏꯇꯦ, ꯌꯨꯝꯗ ꯄꯣꯊꯥꯔꯨꯔꯒꯦ ꯇꯧꯕꯅꯤ꯫ ꯌꯨꯝꯗ ꯄꯣꯊꯥꯐꯝ ꯈꯪꯗ꯭ꯔꯒꯅ ꯑꯩꯒꯤ ꯌꯨꯝꯗ ꯆꯠꯂꯒ ꯄꯣꯊꯥꯔꯣ꯫ ꯁꯣꯗꯣ ꯍꯥꯟꯅꯒꯤ ꯊꯝꯐꯝꯗꯨꯗ ꯊꯝꯂꯝꯕꯅꯤ꯫ ꯉꯥꯟꯕꯒꯤ ꯃꯁꯛꯇꯨ ꯎꯕꯗ "ꯒꯥꯔꯤ ꯊꯧ ꯉꯝꯗꯧꯔꯤꯕꯣ? ꯑꯩ ꯊꯤꯜꯂꯨꯔꯣ?" "ꯌꯥꯔꯦꯗ" ꯍꯥꯏꯔꯝꯗꯅ ꯊꯣꯛꯈ꯭ꯔꯦ꯫ ꯊꯣꯏꯔꯦꯝꯕꯁꯨ ꯍꯥꯏꯐꯦꯠ ꯌꯦꯡꯂꯝꯃꯤ, ꯑꯗꯨꯒ ꯃꯥꯁꯨ ꯃꯥꯒꯤ ꯀꯦꯕꯤꯟꯗ ꯆꯪꯈ꯭ꯔꯦ꯫ ꯁꯨꯃꯥꯡꯗ ꯒꯥꯔꯤꯗꯨ ꯈꯥꯝꯗꯨꯅ ꯃꯈꯨꯠꯅ ꯃꯀꯣꯛ ꯄꯥꯏꯗꯨꯅ ꯆꯪꯂꯛꯄꯅꯤ꯫ ꯏꯃꯨꯡꯗ ꯃꯥꯒꯤ ꯃꯃꯥ ꯏꯕꯦꯝꯃ ꯊꯕꯥꯗꯣ ꯇꯞꯂꯤ ꯇꯞꯂꯤ ꯋꯥꯏ ꯁꯤꯠꯇꯨꯅ ꯂꯩꯔꯝꯃꯤ꯫ ꯃꯇꯧꯗꯨꯗ ꯉꯥꯟꯕ ꯄꯤꯡ ꯂꯥꯎꯈ꯭ꯔꯦ ꯁꯪꯒꯠꯅ꯫ "ꯊꯣꯏ! ꯊꯣꯏ!" ꯈꯣꯟꯖꯦꯜꯗꯣ ꯊꯕꯥꯁꯨ ꯈꯪꯄ꯭ꯔꯦꯛ ꯈꯪꯅ "ꯑꯩꯃꯥ, ꯀꯩꯅꯣꯅꯦꯍꯦ ꯊꯣꯏꯕ ꯅꯪꯕꯣ?" ꯊꯣꯏꯗꯤ ꯇꯥꯗꯕ꯭ꯔꯥ ꯀꯩꯅꯣ ꯈꯨꯝꯂꯛꯇꯦ꯫ ꯉꯥꯟꯕ ꯁꯥꯎꯅ ꯃꯃꯥꯗ ꯑꯣꯟꯁꯤꯟꯗꯨꯅ "ꯏꯃꯥꯗ ꯀꯅꯥꯅ ꯊꯕꯛ ꯇꯧ ꯍꯥꯏꯒꯦ? ꯃꯧꯅ ꯀꯗꯥꯏ ꯆꯠꯈꯤꯕ?" "ꯃꯧꯗꯣ ꯃꯁꯥ ꯉꯝꯗꯦ ꯍꯥꯏꯕꯗꯨꯗ ꯏꯃꯥꯅ ꯃꯇꯦꯡ ꯁꯨꯝ ꯄꯥꯡꯂꯝꯕꯅꯤꯅꯦ ꯅꯪꯕꯣ." ꯄꯟꯊꯥꯗꯤ ꯀꯥꯗ ꯄ꯭ꯔꯞ ꯀꯥꯈꯠꯂꯛꯏ꯫ ꯎꯔꯦ, ꯃꯁꯥ ꯉꯝꯗꯦ ꯍꯥꯏꯕ ꯊꯣꯏꯗꯣ ꯐꯃꯨꯡꯗ ꯍꯤꯞꯇꯨꯅ ꯐꯣꯟ ꯃꯦꯠꯇꯨꯅ ꯅꯣꯛꯇꯨꯅ ꯂꯩꯔꯝꯃꯤ꯫ ꯃꯇꯧꯗꯨꯗ ꯉꯥꯟꯕ ꯐꯤꯡꯅ ꯆꯪꯁꯤꯜꯂꯛꯇꯨꯅ ꯊꯣꯏꯒꯤ ꯈꯨꯗꯥꯡ ꯇꯥꯞ ꯄꯥꯏꯗꯨꯅ ꯆꯤꯡꯊꯣꯔꯛꯂꯤ꯫ ꯊꯣꯏꯗꯣ ꯏꯈꯪ ꯈꯪꯅ ꯉꯥꯟꯕꯗ ꯌꯦꯡꯂꯛꯂꯤ, ꯄꯥꯁꯨ ꯄꯥꯈꯠꯂꯤ꯫ ꯃꯥꯗꯤ ꯉꯥꯟꯕꯁꯦ ꯍꯜꯂꯛꯄꯒꯤ ꯃꯇꯝ ꯋꯥꯠꯂꯤ ꯍꯥꯏꯗꯨꯅ ꯂꯩꯊꯣꯛꯂꯨꯕꯅꯤ꯫ ꯑꯁꯨꯝꯅ ꯉꯟꯅ ꯍꯜꯂꯛꯀꯅꯤ ꯍꯥꯏꯕꯗꯨꯃꯗꯤ ꯃꯥ ꯈꯜꯂꯨꯗ꯭ꯔꯦ꯫ "ꯉꯥꯟꯕ, ꯀꯩꯅꯣ ꯅꯪ ꯇꯧꯏꯁꯤꯕꯣ? ꯑꯩꯅ ꯀꯩ ꯂꯥꯟꯈ꯭ꯔꯒꯦ?" "ꯅꯪꯒꯤ ꯅꯔꯥ ꯑꯩꯅ ꯍꯧꯖꯤꯛ ꯎꯠꯀꯅꯤ." ꯃꯗꯨ ꯍꯥꯏꯗꯨꯅ ꯃꯃꯥꯒꯤ ꯃꯅꯥꯛꯇ ꯆꯤꯡꯂꯒ ꯄꯨꯔꯛꯏ꯫ ꯑꯗꯨꯒ ꯃꯃꯥꯒꯤ ꯃꯅꯥꯛꯇ ꯂꯦꯞꯇꯨꯅ "ꯏꯃꯥꯅ ꯊꯕꯛ ꯇꯧꯔꯒ ꯅꯪꯅ ꯍꯤꯞꯂꯒ ꯂꯩꯕꯒꯤ ꯃꯔꯝꯁꯤ ꯀꯩꯒꯤꯅꯣ?" ꯊꯕꯥ ꯏꯃꯨꯡ ꯃꯍꯤ ꯂꯥꯡꯕꯁꯦ ꯃꯥ ꯄꯥꯝꯖꯗꯦ꯫ ꯂꯩꯀꯥꯏ ꯃꯃꯥꯡꯗ ꯌꯥꯝꯅ ꯏꯀꯥꯏꯖꯩ꯫ ꯑꯗꯨꯅ "ꯊꯣꯏꯕ, ꯃꯧꯗꯣ ꯃꯁꯥ ꯉꯝꯗ꯭ꯔꯤꯕꯅꯤꯅꯦ ꯅꯪꯕꯣ." ꯉꯥꯟꯕ ꯊꯣꯏꯗ ꯌꯦꯡꯗꯨꯅ "ꯀꯔꯤ ꯂꯩꯅꯥꯅꯣ ꯅꯪꯅ ꯌꯥꯝꯅ ꯀꯟꯅ ꯅꯥꯔꯤꯁꯤꯅ? ꯀꯩ ꯑꯣꯏꯅꯅꯣ ꯅꯪꯅ ꯉꯝꯗ꯭ꯔꯤꯁꯦ?" ꯊꯣꯏ ꯈꯨꯝꯐꯝ ꯑꯃꯨꯛ ꯈꯪꯗ꯭ꯔꯦ꯫ ꯉꯥꯟꯕꯗꯣ ꯈꯣꯏꯗꯧ ꯈꯪꯂꯪ ꯂꯪꯈꯠꯂꯗꯨꯅ ꯊꯣꯏꯒꯤ ꯃꯈꯣꯔꯤꯗꯣ ꯈꯪꯃꯦꯟ ꯃꯦꯜꯂꯛꯂꯤ꯫ "ꯊꯣꯏꯕ, ꯀꯩꯅꯣ ꯅꯪꯅ ꯇꯧꯔꯤꯕꯗꯨꯕꯣ? ꯑꯗꯨꯅ ꯇꯧꯕ ꯐꯠꯇꯦꯅꯦ." ꯉꯥꯟꯕ ꯁꯥꯎꯅ ꯃꯌꯥ ꯀ꯭ꯔꯛ ꯀ꯭ꯔꯛ ꯆꯤꯛꯅ "ꯅꯪꯅ ꯑꯁꯨꯛ ꯐꯠꯇ꯭ꯔꯤꯁꯤ ꯀꯩꯒꯤꯅꯣ? ꯅꯪꯅ ꯐꯠꯇꯕꯅ
ꯑꯩꯁꯤ ꯃꯤꯅꯨꯡꯁꯤ ꯑꯃꯠꯇ ꯅꯪꯉꯣꯟꯗ ꯎꯠꯄ ꯉꯝꯗꯕꯅꯦ ꯑꯩꯁꯦ ꯅꯪꯉꯣꯟꯗ ꯅꯨꯡꯁꯤꯕ ꯄꯤꯕ ꯉꯝꯗ꯭ꯔꯕꯁꯨ ꯃꯤꯅꯨꯡꯁꯤ ꯎꯠꯀꯦ ꯈꯟꯈꯤꯕꯅꯦ ꯑꯗꯨꯕꯨ ꯅꯪꯒꯤ ꯑꯁꯤꯒꯤ ꯅꯑꯣꯡꯁꯤꯗ ꯑꯩ ꯃꯤꯅꯨꯡꯁꯤ ꯑꯃꯠꯇ ꯎꯠꯄ ꯉꯝꯗꯦ ꯊꯕ ꯃꯆꯥꯒꯤ ꯃꯈꯨꯠꯇꯣ ꯐꯥꯗꯨꯅ ꯊꯣꯏꯕ ꯁꯦ ꯊꯥꯗꯣꯛꯑ ꯁꯤꯟꯅꯕ ꯇꯥꯔꯦ ꯍꯥꯏꯕꯅꯤꯅꯦ ꯅꯪꯕꯣ ꯀꯞꯂꯤ ꯀꯞꯂꯤ ꯑꯃꯨꯛ ꯇꯧꯔꯛꯂꯤ ꯃꯃꯥ ꯑꯣꯏꯕꯤꯗꯣ ꯊꯣꯏꯕ ꯁꯦ ꯏꯃꯥꯅ ꯍꯥꯏꯕꯁꯤ ꯌꯥꯎꯑꯣ ꯃꯧꯁꯦ ꯊꯥꯗꯣꯛꯑꯣ ꯍꯥꯏꯕꯅꯦ ꯃꯃꯥꯅ ꯀꯞꯂꯛꯄꯗꯨꯗ ꯁꯥꯎꯅ ꯊꯣꯏꯕꯨ ꯈꯪꯏꯟ ꯏꯟꯊꯣꯛꯏ ꯊꯣꯏ ꯃꯈꯨꯠꯅ ꯃꯈꯨꯔꯤ ꯄꯥꯏꯗꯨꯅ ꯂꯣꯛ ꯈꯨꯔꯛꯂꯤ ꯊꯕ ꯄꯥꯈꯠꯄꯗꯨꯅ ꯃꯧꯁꯤꯕꯨ ꯆꯪꯁꯤꯟꯗꯨꯅ ꯌꯦꯡꯕꯤ ꯉꯥꯟꯕꯅ ꯀꯞꯅ ꯀꯞꯅ ꯅꯪꯒꯤ ꯑꯁꯤꯒꯨꯝꯕ ꯃꯇꯧꯁꯦ ꯑꯩ ꯈꯥꯡꯕ ꯉꯝꯃꯔꯣꯏ ꯅꯪ ꯉꯁꯤꯒꯤ ꯅꯨꯃꯤꯠꯁꯤꯗꯒꯤ ꯑꯃꯨꯛ ꯍꯟꯅ ꯑꯩꯒꯤ ꯌꯨꯝꯁꯤꯗ ꯂꯩꯕ ꯌꯥꯔꯣꯏ ꯑꯩꯅ ꯐꯅ ꯅꯪꯕꯨ ꯅꯨꯡꯁꯤꯗ꯭ꯔꯕꯁꯨ ꯄꯥꯝꯗ꯭ꯔꯕꯁꯨ ꯅꯨꯄꯤꯕꯨ ꯔꯦꯁꯄꯦꯛ ꯇꯧꯗꯨꯅ ꯅꯪꯒꯤ ꯅꯐꯝꯗ ꯐꯠꯇꯕ ꯎꯠꯀꯦ ꯍꯥꯏꯕꯗꯨꯗꯤ ꯑꯩ ꯈꯟꯈꯤꯗꯦ ꯑꯗꯨꯒ ꯅꯪꯕꯨꯁꯨ ꯑꯩꯒꯤ ꯏꯈꯨꯠꯃꯛꯅ ꯇꯥꯟꯊꯣꯛꯀꯦ ꯍꯥꯏꯕꯗꯨꯁꯨ ꯑꯩ ꯈꯟꯈꯤꯗꯦ ꯑꯗꯨꯕꯨ ꯑꯩꯒꯤ ꯏꯃꯥꯕꯨ ꯃꯤ ꯑꯣꯏꯅ ꯊꯥꯔꯣꯏꯗꯕ ꯑꯣꯏꯔꯕꯗꯤ ꯅꯪ ꯆꯠꯈ꯭ꯔꯣ ꯀꯩꯅꯣ ꯅꯪꯅ ꯍꯥꯏꯔꯤꯕꯗꯨꯕꯣ ꯂꯩꯃꯤꯟꯅꯔꯕꯗꯤ ꯃꯇꯦꯡ ꯏꯇꯦꯡ ꯄꯥꯡꯅꯕ ꯃꯁꯥꯅ ꯇꯥꯕꯅꯤꯅꯦ ꯃꯁꯤꯗ ꯋꯥꯈꯜ ꯈꯟꯊꯗꯕ ꯃꯇꯧ ꯎꯠꯇꯨꯅ ꯂꯨꯍꯣꯡꯕꯁꯤꯕꯨ ꯀꯔꯤꯁꯨ ꯂꯩꯇ ꯈꯟꯕꯗꯤ ꯐꯠꯇꯦꯅꯦ ꯅꯪꯕꯣ ꯑꯁꯤꯡꯕ ꯑꯃꯁꯨ ꯅꯠꯇꯦ ꯅꯈꯣꯏ ꯑꯅꯤ ꯀꯥꯏꯅꯕ ꯌꯥꯗꯧꯁꯨ ꯅꯠꯇꯦ ꯌꯥꯅ ꯌꯥꯅꯕ ꯂꯩꯃꯤꯟꯅꯧ ꯅꯈꯣꯏ ꯑꯉꯥꯡ ꯃꯆꯥ ꯑꯃꯠꯇ ꯅꯠꯇꯦ ꯏꯃꯥ ꯑꯩꯅ ꯍꯥꯏꯈꯤꯕꯗꯨꯅꯦ ꯍꯧꯖꯤꯛ ꯅꯣꯛꯂꯤꯕ ꯑꯗꯨꯅ ꯇꯨꯡꯗ ꯄꯤꯔꯥꯡꯒꯤ ꯃꯔꯝ ꯑꯣꯏꯒꯅꯤ ꯑꯗꯨꯒ ꯍꯧꯖꯤꯛ ꯀꯞꯂꯤꯕ ꯑꯗꯨꯅ ꯇꯨꯡꯗ ꯃꯤꯅꯣꯛ ꯑꯣꯏꯔꯛꯀꯅꯤ ꯍꯥꯏꯅ ꯃꯇꯝꯗꯨꯗ ꯏꯃꯥꯅ ꯍꯧꯖꯤꯛ ꯉꯥꯏꯍꯥꯛꯀꯤ ꯃꯤꯅꯣꯛꯈꯛ ꯈꯟꯈꯤꯕꯅ ꯑꯋꯥꯕ ꯐꯪꯂꯤꯕꯅꯦ ꯑꯩ ꯋꯥꯗꯦ ꯊꯣꯏꯕ ꯏꯃꯥ ꯋꯥꯗꯦ ꯃꯗꯨ ꯍꯥꯏꯗꯨꯅ ꯄꯨꯛꯅꯤꯡ ꯈꯖꯤꯛ ꯅꯨꯡꯁꯤꯅ ꯃꯃꯥꯏ ꯅꯣꯠꯊꯈꯤ ꯃꯇꯧꯗꯨ ꯌꯦꯡꯕꯁꯨ ꯉꯝꯗꯦ ꯑꯗꯨꯅ ꯉꯥꯟꯕ ꯑꯁꯥꯎꯕꯗ ꯋꯥꯅ ꯐꯊꯗꯨꯅ ꯇꯞꯅ ꯃꯃꯥꯒꯤ ꯃꯅꯥꯛꯇ ꯆꯪꯁꯤꯟꯗꯨꯅ ꯃꯃꯥꯒꯤ ꯃꯃꯥꯏꯗ ꯃꯈꯨꯠꯅ ꯊꯝꯗꯨꯅ ꯏꯃꯥ ꯀꯅꯥ ꯑꯃꯅ ꯏꯃꯥꯕꯨ ꯅꯨꯡꯁꯤꯕꯤꯗ꯭ꯔꯕꯁꯨ ꯅꯆꯥ ꯑꯩꯅꯗꯤ ꯏꯃꯥꯕꯨ ꯑꯃꯛꯄ ꯑꯃꯠꯇ ꯌꯥꯎꯗꯅ ꯊꯃꯣꯏ ꯁꯦꯡꯅ ꯅꯨꯡꯁꯤꯔꯤꯌꯦ ꯏꯃꯥ ꯑꯩꯅ ꯑꯉꯥꯡ ꯑꯣꯏꯔꯤꯉꯩ ꯏꯃꯥꯕꯨ ꯅꯨꯡꯁꯤꯈꯤꯕꯗꯣ ꯍꯧꯖꯤꯛꯁꯨ ꯃꯌꯦꯡ ꯃꯆꯦꯠ ꯑꯃꯠꯇ ꯇꯥꯗ꯭ꯔꯤ ꯃꯩꯅ ꯏꯠꯂ ꯏꯠꯂꯒ ꯁꯅꯥꯒꯤ ꯃꯌꯦꯛ ꯁꯦꯡꯂꯛꯄꯒꯨꯝ ꯀꯨꯏꯔ ꯀꯨꯏꯔꯒ ꯏꯃꯥꯒꯤ ꯅꯨꯡꯁꯤꯕꯁꯨ ꯍꯦꯟꯒꯠꯂꯦ ꯑꯁꯨꯛ ꯅꯨꯡꯁꯤꯕ ꯏꯃꯥꯕꯨ ꯅꯆꯥꯅ ꯅꯨꯡꯉꯥꯏꯅꯕꯒꯤ ꯂꯝꯕꯤ ꯄꯤꯒꯅꯤꯌꯦ ꯏꯃꯥ ꯊꯕꯥꯗꯣ ꯀꯝꯅꯣꯛ ꯇꯧꯅ ꯊꯣꯏꯕ ꯑꯗꯨꯕꯨ ꯉꯥꯟꯕ ꯑꯁꯥꯎꯕꯒꯤ ꯁꯛꯇꯝꯗ ꯊꯣꯏꯗ ꯌꯦꯡꯗꯨꯅ ꯅꯪ ꯅꯌꯨꯝ ꯆꯠꯀꯦ ꯍꯥꯏꯕ꯭ꯔꯥ ꯆꯠꯂꯣꯏ ꯍꯥꯏꯕ꯭ꯔꯥ ꯊꯣꯏ ꯈꯨꯝꯗꯦ ꯊꯕꯥꯅ ꯊꯣꯏꯕ ꯑꯗꯨꯝꯅ ꯍꯥꯏꯒꯅꯨ ꯁꯦ ꯏꯆꯥ ꯋꯥꯔꯝꯂꯅꯤ ꯄꯣꯊꯥꯔꯣ ꯂꯥꯛꯑꯣ ꯏꯃꯥ ꯑꯩ ꯃꯁꯤꯒꯤ ꯅꯨꯄꯤꯁꯦ ꯃꯁꯤ ꯇꯥꯟꯊꯣꯛꯇ꯭ꯔꯤꯕ ꯐꯥꯎꯕ ꯌꯨꯝꯗ ꯂꯩꯕ ꯉꯝꯃꯣꯏ ꯃꯗꯨ ꯍꯥꯏꯗꯨꯅ ꯃꯄꯥꯟ ꯊꯣꯛꯈ꯭ꯔꯦ ꯅꯨꯄꯤ ꯑꯅꯤꯗꯨ ꯌꯦꯡꯗꯨꯅ ꯂꯩꯍꯧꯕ ꯅꯠꯇ ꯎꯄꯥꯏ ꯂꯩꯇ꯭ꯔꯦ ꯊꯕꯥꯗꯣ ꯉꯁꯤꯗꯤ ꯀꯞꯂꯦ ꯃꯥꯒꯤ ꯈꯟꯊꯍꯧꯗꯕ ꯈꯣꯡꯊꯥꯡ ꯑꯃꯈꯛꯅ ꯃꯆꯥꯅꯨꯄꯥꯁꯤ ꯁꯥꯟꯇꯤꯗ ꯄꯣꯊꯥꯕ ꯐꯪꯗ꯭ꯔꯦ ꯈꯟꯕꯗꯗ ꯃꯁꯥꯅ ꯃꯁꯥꯁꯤ ꯌꯥꯝ ꯊꯤꯅ ꯍꯟꯊꯅ ꯁꯣꯛꯈꯠꯂꯛꯂꯤ ꯃꯥꯃꯨꯛ ꯐꯠꯇꯕ ꯃꯃꯥ ꯑꯃ ꯁꯪꯁꯥꯔꯁꯤꯗ ꯂꯩꯔꯝꯒꯅꯤ ꯊꯥꯖꯗꯦ ꯍꯥꯏꯗꯨꯅꯁꯨ ꯈꯜꯂꯛꯂꯤ ꯊꯣꯏ ꯉꯥꯟꯕꯒꯤ ꯒꯥꯔꯤꯅ ꯍꯦꯛ ꯊꯧꯗꯣꯛꯈꯤꯕꯒ ꯍꯧꯒꯠꯇꯨꯅ ꯆꯪꯈ꯭ꯔꯦ ꯉꯥꯟꯕꯗꯣ ꯊꯣꯏꯔꯦꯝꯕꯒꯤ ꯌꯨꯝꯗ ꯂꯥꯛꯇꯨꯅ ꯍꯤꯞꯇꯨꯅ ꯂꯩ ꯃꯃꯤꯠꯇꯒꯤ ꯃꯄꯤꯁꯨ ꯇꯞꯅ ꯁꯤꯟꯊꯔꯛꯏ ꯃꯁꯥ ꯑꯗꯨ ꯉꯝꯗ꯭ꯔꯕꯗꯣ ꯑꯗꯨꯐꯥꯎ ꯄꯣꯊꯥꯒꯦ ꯐꯪꯂꯛꯇ꯭ꯔꯕꯗ ꯉꯥꯟꯕ ꯋꯥꯈꯜꯁꯨ ꯗꯥꯎꯟ ꯆꯠꯈ꯭ꯔꯦ ꯈꯜꯂꯨꯔꯒ ꯀꯞꯄꯁꯨ ꯍꯦꯟꯖꯤꯜꯂꯛꯏ ꯃꯥꯒꯤ ꯃꯔꯨꯞꯇꯨꯁꯨ ꯀꯣꯜ ꯇꯧꯖꯔꯛꯂꯤ ꯉꯥꯟꯕ ꯄꯨꯛꯅꯤꯡ ꯈꯔꯒ ꯅꯨꯡꯁꯤꯔꯤꯉꯩ ꯃꯔꯨꯞꯀꯤ ꯈꯣꯟꯖꯦꯜ ꯇꯥꯔꯒꯅ ꯍꯦꯟꯅ ꯀꯞꯅꯤꯡꯂꯛꯂꯤ ꯉꯥꯟ ꯀꯥꯏꯗ ꯄꯣꯊꯥꯔꯒꯦ ꯉꯥꯟꯕ ꯈꯨꯝꯗꯦ ꯑꯃꯨꯛ ꯈꯟꯅꯔꯛꯂꯕꯣ ꯅꯪꯒꯤ ꯌꯨꯝꯗ ꯂꯩ ꯑꯩꯁꯦ ꯅꯪꯒꯤ ꯅꯄꯥꯎ ꯇꯥꯅꯤꯡꯗꯅ ꯀꯣꯜ ꯇꯧꯔꯛꯂꯤꯅꯤ ꯉꯥꯟꯕ ꯀꯞꯅꯤꯡꯕ ꯈꯥꯡꯅ ꯅꯣꯛꯂꯛꯂꯤ ꯀꯞꯅꯤꯡꯂꯕꯅꯤ ꯑꯗꯨꯕꯨ ꯀꯞꯄ ꯏꯀꯥꯏꯕꯒꯤ ꯀꯞꯇ꯭ꯔꯕ ꯍꯥꯏꯕꯗꯨꯅꯤ ꯀꯩꯀꯩ ꯆꯥꯔꯒꯦ ꯀꯩꯝ ꯆꯥꯗꯦ ꯍꯩꯃꯥ ꯉꯥꯎꯏꯗꯅ ꯀꯩꯅꯣꯝ ꯆꯥꯔꯒ ꯍꯤꯗꯥꯛ ꯆꯥꯔꯒ ꯇꯨꯝꯕ ꯌꯥꯗ꯭ꯔꯣ ꯅꯪꯕꯣ ꯋꯥꯔꯕ ꯑꯗꯨꯏꯅꯦ ꯂꯩꯔꯝꯃꯣ ꯑꯩ ꯂꯥꯛꯀꯦ ꯉꯥꯟꯕ ꯀꯞꯊꯣꯔꯛꯂꯤ ꯃꯈꯣꯜ ꯈꯔ ꯊꯣꯛꯅ ꯊꯣꯏꯔꯦꯝꯕ ꯄꯥꯈꯠꯅ ꯀꯩꯗꯧꯔꯒꯦ ꯉꯥꯟ ꯏꯃꯥꯗ ꯑꯩꯅ ꯌꯨꯝ ꯆꯪꯕꯗ ꯋꯥꯏ ꯁꯤꯠꯇꯨꯅ ꯂꯩꯔꯝꯃꯤ ꯏꯃꯥꯗꯣ ꯑꯩꯒ ꯂꯩꯔꯒꯦ ꯑꯗꯨꯒ ꯅꯪꯁꯨ ꯃꯇꯝ ꯈꯔ ꯆꯠꯊꯣꯛꯇꯅ ꯃꯗꯨꯒꯤ ꯅꯨꯄꯤꯗꯣ ꯈꯔ ꯁꯦꯟꯅꯗꯨꯅ ꯋꯥꯔꯛꯀꯤ ꯋꯥꯔꯛ ꯑꯩꯅ ꯆꯠꯈ꯭ꯔꯣ ꯍꯥꯏꯔꯝꯕꯅꯦ ꯃꯥꯅ ꯌꯨꯝꯗꯨꯗ ꯂꯩꯔꯤꯈꯩ ꯑꯩ ꯌꯨꯝꯗ ꯍꯟꯖꯤꯜꯂꯣꯏ ꯂꯩꯔꯝꯃꯣ
ꯑꯩ ꯍꯧꯖꯤꯛ ꯅꯪꯒꯤ ꯆꯥꯅꯕ ꯄꯨꯔꯒ ꯂꯥꯛꯀꯦ ꯂꯥꯛꯂꯅ ꯄꯨꯡꯁꯤ ꯊꯦꯡꯂꯦ ꯊꯦꯡꯂꯒ ꯀꯩꯗꯧꯔꯒꯦ ꯑꯩꯒꯤꯗꯤ ꯅꯪꯅ ꯂꯨꯏ ꯀꯣꯜꯗ ꯄꯥꯏꯅ ꯄꯥꯏꯅ ꯀꯔꯤ ꯊꯧꯗꯣꯔꯛꯂꯤ ꯋꯥꯔꯤꯁꯨ ꯁꯥꯏ ꯑꯩꯅ ꯕꯦꯝꯒ ꯀꯥꯏꯅꯕꯁꯦ ꯑꯩꯅ ꯃꯥ ꯅꯨꯡꯁꯤꯗꯕꯒꯤ ꯅꯠꯇꯦ ꯑꯩꯒꯤ ꯎꯄꯥꯏ ꯑꯃꯠꯇ ꯂꯩꯈꯤꯗꯕꯅꯦ ꯍꯣꯏꯕ ꯑꯩ ꯂꯣꯏ ꯈꯪꯉꯦꯕ ꯑꯗꯨ ꯃꯈꯣꯏꯅꯗꯤ ꯑꯩꯅ ꯃꯥ ꯅꯨꯡꯁꯤꯕꯁꯦ ꯊꯃꯣꯏ ꯌꯧꯅ ꯅꯨꯡꯁꯤꯕ ꯅꯠꯇꯦ ꯈꯜꯂꯦ ꯑꯩꯒꯤ ꯏꯃꯥꯅ ꯑꯁꯨꯛ ꯁꯣꯟꯅ ꯂꯩꯔꯒ ꯑꯩꯅ ꯃꯥꯕꯨ ꯅꯨꯡꯁꯤ ꯍꯥꯏꯗꯨꯅ ꯑꯁꯨꯛ ꯅꯨꯡꯁꯤꯕ ꯏꯃꯥꯒꯤ ꯃꯥꯌꯣꯛꯇ ꯊꯕꯛ ꯇꯧꯔꯕꯗꯤ ꯏꯃꯥꯁꯤ ꯉꯁꯤꯒꯤ ꯇꯥꯏꯕꯪꯁꯤꯗ ꯍꯤꯡꯗꯨꯅ ꯂꯩꯔꯝꯂꯣꯏ ꯔꯦꯝꯕ ꯑꯩꯁꯨ ꯉꯝꯃꯦ ꯃꯥꯕꯨ ꯏꯅꯥꯛꯇ ꯐꯥꯗꯨꯅ ꯊꯝꯕ ꯑꯗꯨꯕꯨ ꯃꯇꯝꯗꯨꯗ ꯑꯩ ꯉꯝꯈꯤꯗ꯭ꯔꯦ ꯃꯁꯥꯒ ꯉꯝꯗꯕꯒ ꯊꯦꯡꯅꯔꯛꯂꯤꯕ ꯊꯧꯗꯣꯛꯇꯨꯒ ꯉꯥꯟꯕ ꯃꯁꯥꯗꯣ ꯄꯪꯈꯟꯗ ꯈꯟꯖꯤꯟꯈ꯭ꯔꯦ ꯒꯦꯠ ꯍꯥꯡꯕ꯭ꯔꯣ ꯍꯥꯡꯗꯦ ꯊꯣꯛꯂꯛꯑꯣ ꯑꯗꯨꯗꯤ ꯉꯥꯟꯕ ꯉꯝꯗ ꯍꯧꯒꯠꯂꯛꯂꯦ ꯍꯥꯏꯔꯤ ꯊꯣꯛꯂꯛꯇꯨꯅ ꯒꯦꯠꯇꯣ ꯍꯥꯡꯂꯦ ꯃꯈꯨꯠꯇ ꯄꯥꯏꯔꯤꯕ ꯐꯣꯟꯗꯣ ꯌꯦꯡꯗꯨꯅ ꯀꯣꯜꯗꯨ ꯀꯛꯂꯤ ꯊꯣꯏꯔꯦꯝꯕ ꯒꯥꯔꯤꯗꯣ ꯒꯦꯠ ꯃꯄꯥꯟꯗ ꯈꯥꯝꯗꯨꯅ ꯊꯝꯂꯒ ꯃꯈꯨꯠꯇ ꯐꯣꯟ ꯂꯤꯛꯁꯤꯟ ꯑꯃ ꯄꯥꯏꯗꯨꯅ ꯆꯪꯂꯛꯏ ꯑꯗꯨꯒ ꯉꯥꯟꯕꯒꯤ ꯃꯅꯥꯛꯇ ꯆꯪꯂꯛꯇꯨꯅ ꯉꯥꯟꯕꯒꯤ ꯃꯔꯥꯏꯕꯛꯇ ꯃꯈꯨꯠ ꯊꯝꯗꯨꯅ ꯌꯦꯡꯉꯤ ꯑꯗꯨꯒ ꯑꯁꯦ ꯑꯆꯥꯄꯣꯠ ꯈꯔ ꯂꯩꯔꯛꯄꯅꯦ ꯁꯤ ꯆꯥꯔꯒ ꯍꯤꯗꯥꯛ ꯒꯨꯂꯤ ꯆꯥꯁꯤ ꯍꯥꯏꯅ ꯃꯔꯨꯞꯀꯤ ꯃꯈꯨꯠ ꯁꯝꯗꯨꯅ ꯄꯥꯏꯔꯒ ꯏꯃꯨꯡꯗ ꯆꯪꯂꯛꯂꯤ ꯃꯥꯒꯤ ꯀꯥ ꯌꯧꯔꯗꯨꯅ ꯐꯃꯨꯡꯗ ꯅꯤꯡꯊꯤꯅ ꯍꯤꯞꯍꯜꯂꯤ ꯑꯗꯨꯒ ꯁꯤ ꯆꯥꯔꯣ ꯑꯩ ꯍꯤꯗꯥꯛ ꯄꯨꯔꯛꯀꯦ ꯌꯥꯔꯦ ꯑꯩ ꯂꯧꯔꯒ ꯆꯥꯔꯒꯦ ꯅꯪ ꯄꯨꯡꯁꯤ ꯊꯦꯡꯉ ꯆꯠꯂꯣ ꯁꯨꯇꯤ ꯂꯧꯔꯅꯤ ꯗꯣꯛꯇꯔ ꯂꯝꯉꯥꯟꯕꯒ ꯍꯌꯦꯡ ꯅꯥꯏꯠꯀꯤ ꯑꯦꯛꯁꯆꯦꯟꯖ ꯇꯧꯔꯝꯃꯤ ꯉꯥꯟꯕ ꯅꯣꯛꯇꯨꯅ ꯋꯥꯊꯤꯗꯣ ꯅꯪꯒꯤ ꯊꯣꯏꯔꯦꯝꯕ ꯁꯨꯛꯇꯨꯅ ꯃꯥꯒꯤꯗꯃꯛ ꯑꯩꯅ ꯋꯥꯕꯤꯗꯅ ꯆꯦꯜꯂꯛꯂꯤꯁꯦ ꯐꯥꯒꯤꯒꯤ ꯇꯥꯏꯞꯇ ꯇꯥꯍꯟꯕꯩ ꯋꯥꯅꯤꯅꯦ ꯑꯗꯨꯏ ꯅꯠꯇꯦꯗ ꯅꯥꯔꯗꯤꯅꯦ ꯍꯤꯞꯄꯒ ꯂꯩꯌꯣ ꯋꯥ ꯆꯕꯦꯡ ꯉꯥꯡꯂꯛꯀꯅꯨ ꯇꯥꯅꯤꯡꯗꯦ ꯍꯣꯏ ꯍꯤꯞꯊꯔꯛꯂꯤ ꯅꯨꯄꯥꯁꯦ ꯊꯣꯏꯔꯦꯝꯕ ꯕ꯭ꯂꯥꯡꯀꯦꯠꯀꯥꯗꯨ ꯆꯤꯡꯈꯠꯄꯤꯔꯒ ꯈꯨꯀꯦꯗꯣ ꯐꯩꯖꯨ ꯐꯥꯎ ꯆꯤꯡꯈꯠꯇꯦ ꯉꯥꯟꯕꯗꯣ ꯅꯣꯛꯂꯛꯂꯤ ꯍꯩꯅꯗꯦꯀꯣ ꯈꯨꯍꯥꯏꯗꯣ ꯃꯔꯨꯞ ꯑꯅꯤꯗꯣ ꯑꯃꯨꯛ ꯅꯣꯛꯃꯤꯟꯅꯩ ꯑꯁꯨꯝꯅ ꯊꯣꯏꯔꯦꯝꯕꯅ ꯆꯥꯕ ꯌꯥꯕ ꯈꯔ ꯄꯤꯖꯔꯒ ꯍꯤꯗꯥꯛ ꯂꯥꯡꯊꯛ ꯅꯤꯡꯊꯤꯅ ꯄꯤꯖꯔꯕ ꯃꯇꯨꯡꯗ ꯉꯥꯟꯕ ꯇꯨꯝꯈ꯭ꯔꯦ ꯊꯣꯏꯔꯦꯝꯕ ꯀꯤꯆꯟꯗ ꯆꯪꯂꯛꯇꯨꯅ ꯆꯥꯛ ꯏꯟꯁꯥꯡ ꯊꯣꯡꯕ ꯍꯧꯔꯦ ꯑꯅꯥꯕ ꯑꯃ ꯌꯥꯎꯔꯕꯅꯤ ꯍꯥꯏꯗꯨꯅ ꯆꯝꯐꯨꯠ ꯑꯃꯁꯨ ꯐꯨꯠꯂꯤ ꯄꯥꯡꯒ ꯊꯥꯡꯖꯤꯡꯒ ꯏꯔꯣꯜꯂꯤ ꯇꯨꯡꯍꯟꯕꯤꯗꯣ ꯐꯖꯅ ꯑꯃ ꯇꯥꯎꯔꯦ ꯄꯨꯝꯅꯃꯛ ꯂꯣꯏꯔꯕ ꯃꯇꯨꯡ ꯆꯥꯛ ꯏꯟꯁꯥꯡ ꯅꯤꯡꯊꯤꯅ ꯁꯦꯝꯂꯒ ꯀꯥꯗ ꯄꯨꯁꯤꯜꯂꯛꯂꯤ ꯑꯗꯨꯒ ꯇꯦꯕꯜ ꯃꯆꯥꯗꯨꯗ ꯆꯥꯛꯇꯨ ꯊꯝꯗꯨꯅ ꯉꯥꯟꯕꯕꯨ ꯍꯧꯗꯣꯔꯛꯏ ꯉꯥꯟꯕ ꯃꯃꯤꯠ ꯇꯞꯅ ꯄꯥꯡꯅꯤꯡꯒꯨꯝ ꯄꯥꯡꯅꯤꯡꯗꯒꯨꯝ ꯃꯃꯤꯠ ꯄꯥꯡꯂꯤ ꯆꯥꯛꯁꯤ ꯆꯥꯊꯣꯛꯁꯤ ꯍꯥꯏꯅ ꯃꯈꯨꯠꯇꯣ ꯅꯧꯅ ꯑꯃꯨꯛ ꯍꯥꯝꯗꯨꯅ ꯆꯥꯛ ꯇꯣꯠꯄ ꯍꯧꯔꯛꯂꯤ ꯑꯩ ꯆꯥꯛ ꯆꯥꯅꯤꯡꯗꯦꯗ ꯆꯥꯗꯕ ꯌꯥꯔꯣꯏꯅꯦ ಖꯔ ꯆꯥꯊꯣꯛꯁꯤ ꯉꯥꯟꯕ ꯃꯃꯤꯠ ꯇꯞꯅ ꯎꯏꯁꯤꯟꯈꯤ ꯑꯗꯨꯒ ꯃꯆꯤꯟꯗꯣ ꯇꯞꯅ ꯂꯦꯡꯗꯨꯅ ꯏꯁꯥꯁꯦ ꯀꯩꯅꯣꯝ ꯇꯧꯔꯦ ꯍꯣꯁꯄꯤꯇꯥꯜ ꯐꯥꯎꯗ ꯆꯠꯂꯨꯁꯤꯔꯣ ꯆꯠꯅꯤꯡꯗꯦ ꯑꯉꯥꯡ ꯃꯆꯥ ꯌꯥꯝ ꯇꯥꯏꯀꯣ ꯅꯪ ꯑꯉꯥꯡ ꯃꯆꯥꯒꯤ ꯇꯥꯏꯞꯇ ꯄꯦꯠꯄꯥ ꯌꯥꯝ ꯉꯥꯡꯅꯨ ꯑꯩꯅ ꯍꯥꯏꯁꯤ ꯌꯥꯎ ꯆꯥꯛꯁꯤ ꯆꯥꯁꯤ ꯆꯥꯅꯤꯡꯗꯅ ꯀꯃꯥꯏ ꯆꯥꯗꯣꯏꯅꯣ ꯃꯤꯔꯦꯝꯕ ꯅꯪꯕꯣ ꯌꯥꯅꯤ ꯑꯩ ꯏꯜꯂꯒꯦ ꯆꯥꯅꯤꯡꯗ꯭ꯔꯦꯕ ꯉꯥꯟ ꯍꯧꯒꯠꯂꯣ ꯍꯥꯏꯕꯅꯦ ꯆꯥꯅꯤꯡꯗꯦ ꯍꯥꯏꯕꯅꯦ ꯉꯥꯟ ꯔꯦꯝꯕ ꯑꯩ ꯇꯥꯅꯤꯡꯗ꯭ꯔꯦꯀꯣ ꯅꯪ ꯆꯥꯛꯁꯤ ꯆꯥꯊꯣꯛꯁꯤ ꯑꯗꯨꯒ ꯑꯩ ꯊꯣꯛꯈ꯭ꯔꯒꯦꯕ ꯉꯥꯟꯕ ꯃꯃꯤꯠ ꯑꯗꯨꯝ ꯄꯥꯡꯂꯛꯈꯤꯗ꯭ꯔꯦ ꯋꯥ ꯉꯥꯡꯕꯁꯨ ꯂꯦꯞꯈ꯭ꯔꯦ ꯊꯣꯏꯔꯦꯝꯕ ꯎꯄꯥꯏ ꯂꯩꯇ ꯍꯧꯒꯠꯇꯨꯅ ꯊꯣꯛꯈ꯭ꯔꯦ ꯃꯥꯗꯤ ꯍꯥꯟꯅꯗꯒꯤ ꯃꯊꯟꯇ ꯆꯥꯗꯨꯅ ꯂꯥꯛꯄꯅꯤꯅ ꯆꯥꯈ꯭ꯔꯦ ꯑꯗꯨꯝ ꯃꯥꯒꯤ ꯆꯥꯒꯗꯕ ꯈꯔ ꯆꯥꯈ꯭ꯔꯦ ꯃꯥ ꯈꯪꯉꯤ ꯍꯟꯗꯛꯁꯤ ꯃꯥꯒꯤ ꯃꯔꯨꯞꯁꯤ ꯃꯊꯥ ꯌꯥꯝ ꯁꯥꯔꯦ ꯍꯥꯏꯕꯁꯤ ꯗꯤꯄ꯭ꯔꯦꯁꯟ ꯆꯠꯂꯕꯅꯤ ꯑꯁꯨꯝꯅ ꯆꯥꯛ ꯈꯔ ꯆꯥꯔꯕ ꯃꯇꯨꯡ ꯂꯣꯏꯁꯤꯜꯂꯝꯂꯕ ꯃꯇꯨꯡ ꯀꯥꯗ ꯆꯪꯂꯛꯂꯤ ꯉꯥꯟꯕꯒꯤ ꯃꯅꯥꯛꯇ ꯆꯪꯂꯛꯇꯨꯅ ꯍꯤꯞꯈ꯭ꯔꯦ ꯃꯔꯨꯞꯀꯤ ꯐꯩꯖꯨꯞꯁꯨ ꯁꯦꯝꯕꯤꯔꯝꯃꯤ ꯑꯗꯨꯒ ꯐꯣꯟꯗꯣ ꯂꯣꯛ ꯍꯥꯡꯗꯨꯅ ꯕꯤꯗꯤꯌꯥꯗ ꯀꯣꯜ ꯇꯧꯔꯛꯂꯤ ꯑꯃꯗꯨꯗꯤ ꯂꯥꯟ ꯇꯧꯔꯛꯂꯤ ꯅꯪꯉꯣꯟꯗꯕꯩ ꯐꯣꯟ ꯇꯧꯔꯛꯏꯔꯣ ꯂꯥꯡꯒꯅꯨ ꯀꯩꯅꯣ ꯉꯁꯥꯏꯗꯤ ꯍꯣꯁꯄꯤꯇꯥꯜ ꯌꯧꯕꯒ ꯍꯥꯏꯔꯛꯀꯦ ꯍꯥꯏꯔꯒ ꯍꯧꯖꯤꯛꯀ ꯍꯥꯏꯔꯛꯂꯤꯁꯤꯕꯨ ꯀꯔꯝꯕ ꯅꯨꯄꯤ ꯎꯅꯔꯨꯕꯩꯅꯣ ꯂꯥꯡꯒꯅꯨꯕ ꯅꯨꯄꯤ ꯅꯪꯕꯣ ꯀꯩꯒꯤ ꯂꯥꯡꯉꯣꯏꯗꯣꯏꯕ ꯉꯥꯟꯗꯣ ꯃꯁꯥ ꯉꯝꯗꯦ ꯑꯗꯨꯒꯤ ꯑꯩꯒꯤ ꯅꯥꯛꯇ ꯂꯩꯌꯦ ꯀꯩꯅꯣ ꯍꯥꯏꯁꯤꯕꯣ ꯁꯔ ꯃꯁꯥ ꯉꯝꯗ꯭ꯔꯒ ꯅꯪꯒꯤ ꯅꯥꯛꯇ ꯂꯩꯕꯒꯤ ꯑꯥꯔꯊ꯭ꯔꯁꯦ ꯀꯔꯤꯅꯣꯕ ꯅꯪꯅ ꯈꯪꯗꯕ ꯈꯔ ꯂꯩꯔꯤ ꯃꯌꯨꯝꯗ ꯄꯣꯊꯥꯐꯝ ꯈꯪꯗ꯭ꯔꯦꯅ ꯁꯤꯗ ꯂꯩꯍꯟꯕꯅꯦ ꯃꯥ ꯑꯩ ꯅꯨꯄꯤꯗꯣ ꯀꯩꯗꯧꯔꯦ ꯍꯥꯏꯕꯅꯣ
ꯅꯪꯁꯨ ꯍꯌꯦꯡꯋꯥꯏ ꯑꯗꯨꯃꯥꯏꯅ ꯇꯧꯗꯣꯏꯔꯣ ꯆꯠꯂꯍꯦ ꯗꯣꯛꯇꯔꯒꯨꯝꯕ ꯃꯤ ꯅꯠꯇꯦ ꯑꯩ ꯗꯣꯛꯇꯔ ꯑꯗꯨꯝ ꯇꯧꯔ ꯂꯩꯌꯨꯀꯣ ꯅꯪ ꯗꯣꯛꯇꯔꯕꯣ ꯗꯣꯛꯇꯔ ꯍꯥꯏꯕꯅꯤ ꯀꯩꯅꯣ ꯁꯤꯁꯇꯔꯗꯤ ꯀꯩ ꯌꯦꯟꯖꯥꯡ ꯆꯥꯔꯦ ꯏꯍꯦ ꯁꯤꯁꯇꯔ ꯀꯩ ꯃꯊꯦꯜ ꯆꯥꯔꯒꯦ ꯍꯥꯏꯕꯅꯤꯅꯦ ꯍꯋꯥꯏ ꯊꯣꯡꯕ ꯆꯥꯔꯤ ꯗꯣꯛꯇꯔ ꯌꯥꯔꯦ ꯊꯝꯃꯣ ꯅꯪ ꯍꯥꯏꯗꯨꯅ ꯐꯠꯀꯦ ꯑꯗꯨꯒ ꯇꯨꯝꯊꯣꯛꯄꯅ ꯐꯩꯁꯤꯗꯤ ꯍꯥꯏꯗꯨꯅ ꯃꯃꯤꯠ ꯎꯏꯁꯤꯟꯈ꯭ꯔꯦ ꯃꯊꯪꯒꯤ ꯅꯨꯃꯤꯠꯇꯨꯅꯤ ꯉꯥꯟꯕ ꯃꯁꯥꯗꯣ ꯍꯦꯟꯖꯤꯜꯂꯤ ꯊꯣꯏꯔꯦꯝꯕꯅ ꯉꯥꯟꯕ ꯃꯃꯤꯠ ꯄꯥꯡꯕ ꯉꯝꯗ ꯁꯦ ꯀꯩꯅꯣꯝ ꯆꯥꯁꯦ ꯍꯧꯒꯠꯂꯣ ꯑꯩ ꯉꯝꯗ꯭ꯔꯦ ꯑꯉꯥꯡ ꯃꯆꯥ ꯁꯝ ꯇꯥꯔꯤꯁꯦ ꯀꯩꯒꯤꯅꯣ ꯍꯥꯏꯕꯅꯤꯗ ꯆꯤꯟꯌꯥꯒ ꯁꯦꯡꯗꯣꯛꯁꯤꯁꯦ ꯔꯦꯝꯕ ꯑꯩ ꯏꯁꯥꯁꯦ ꯀꯩꯅꯣꯝ ꯇꯧꯔꯦ ꯃꯤꯠꯁꯦ ꯄꯥꯡꯕ ꯉꯝꯗ꯭ꯔꯦ ꯑꯉꯥꯡ ꯃꯆꯥꯒꯤ ꯇꯥꯏꯞꯇ ꯀꯦꯔꯒ ꯂꯩꯔꯗꯤ ꯀꯃꯥꯏꯅ ꯐꯗꯣꯏꯅꯣ ꯉꯥꯟꯕ ꯁꯥꯎꯗꯨꯅ ꯑꯩ ꯉꯥꯛꯄꯤꯔꯒ ꯆꯤꯡꯈꯠꯄ ꯌꯥꯗ꯭ꯔꯅꯣ ꯊꯣꯏꯔꯦꯝꯕꯗ ꯅꯣꯛꯂꯛꯂꯦ ꯃꯁꯥ ꯈꯔ ꯉꯝꯗ꯭ꯔꯗꯤ ꯉꯥꯟꯕꯁꯤ ꯃꯍꯧꯁꯥꯅ ꯌꯥꯝꯅ ꯀꯦꯕꯅꯤ ꯑꯗꯨꯅꯅꯦ ꯃꯥꯒꯤ ꯃꯔꯨꯞꯇ ꯉꯔꯥꯡꯗꯒꯤ ꯇꯧꯔꯤꯕꯁꯤ ꯊꯣꯏꯔꯦꯝꯕ ꯅꯣꯡꯃꯤ ꯃꯔꯨꯞꯄꯨ ꯆꯤꯡꯈꯠꯇꯨꯅ ꯐꯃꯨꯡꯗ ꯃꯣꯟ ꯉꯥꯛꯇꯨꯅ ꯍꯤꯞꯄꯣꯏ ꯐꯝꯕꯣꯏ ꯇꯧꯗꯨꯅ ꯊꯝꯃꯤ ꯑꯗꯨꯒ ꯆꯥꯅꯕ ꯈꯔ ꯄꯨꯔꯛꯂꯤꯗꯣ ꯄꯤꯖꯅꯕ ꯍꯣꯠꯅꯩ ꯍꯤꯗꯥꯛ ꯆꯥꯁꯤꯜꯂꯗꯤ ꯈꯔ ꯐꯔꯅꯤꯗ ꯑꯁꯣꯝꯗꯅ ꯂꯍꯤꯗꯣ ꯃꯃꯥ ꯃꯄꯥ ꯑꯅꯤꯒꯤ ꯃꯅꯥꯛꯇ ꯂꯩꯔꯕꯅꯤ ꯂꯍꯤ ꯃꯃꯥ ꯃꯄꯥ ꯑꯅꯤꯗ ꯌꯦꯡꯗꯨꯅ ꯀꯤꯔꯨꯞ ꯏꯃꯥ ꯕꯕꯥ ꯀꯩ ꯂꯩꯔꯦ ꯏꯆꯥ ꯊꯣꯏꯕꯤ ꯏꯃꯥ ꯑꯩ ꯃꯆꯥꯒꯤ ꯃꯇꯧꯗꯨꯗ ꯃꯔꯣꯏ ꯃꯜꯂꯝꯕ ꯃꯃꯥꯗꯣ ꯃꯆꯥꯗ ꯌꯦꯡꯂꯤ ꯗꯥꯌꯥꯏꯒ ꯑꯩꯒ ꯂꯨꯍꯣꯡꯕꯤꯔꯣ ꯋꯥꯍꯩꯗꯨꯗ ꯑꯍꯜ ꯑꯅꯤꯗꯣ ꯇꯨꯃꯤꯟ ꯂꯩꯅꯈ꯭ꯔꯦ ꯏꯃꯥ ꯁ꯭ꯌꯥꯝꯆꯥꯅ ꯅꯪ ꯅꯨꯄꯥꯗꯣ ꯀꯌꯥꯃꯨꯛ ꯄꯥꯝꯒꯦ ꯅꯪꯕꯨ ꯃꯤ ꯑꯃ ꯑꯣꯏꯅ ꯊꯥꯕꯤꯗꯕ ꯏꯃꯨꯡꯗꯨꯗ ꯀꯌꯥꯃꯨꯛ ꯂꯩꯅꯤꯡꯒꯦ ꯂꯍꯤ ꯋꯥ ꯑꯃꯇ ꯉꯥꯡꯂꯛꯈꯤꯗ꯭ꯔꯦ ꯔꯤꯇꯥꯅ ꯆꯦꯜꯂꯨꯔꯕꯁꯨ ꯑꯗꯨꯝ ꯌꯨꯝꯁꯤꯗ ꯂꯩꯔꯣ ꯑꯃꯨꯛ ꯍꯟꯅ ꯁꯔꯪꯗꯨꯗ ꯏꯃꯥꯅ ꯏꯆꯥꯕꯨ ꯊꯥꯖꯤꯟꯕ ꯉꯝꯃꯔꯣꯏ ꯂꯍꯤ ꯈꯝꯗꯦ ꯁ꯭ꯌꯥꯝꯆꯥꯅ ꯑꯗꯨꯒꯤ ꯁꯔꯨꯛ ꯌꯨꯝꯁꯤꯗ ꯏꯔꯦꯟꯖꯅ ꯂꯩꯔꯣ ꯃꯃꯥꯏ ꯅꯣꯟꯊꯈ꯭ꯔꯦ ꯑꯗꯨꯒ ꯃꯈꯨꯠ ꯈꯨꯅꯝꯗꯨꯗ ꯃꯄꯤꯗꯣ ꯇꯞꯅꯁꯨ ꯇꯥꯔꯛꯂꯤ ꯃꯇꯧꯗꯣ ꯃꯃꯥ ꯃꯄꯥ ꯑꯅꯤꯗ ꯎꯏ ꯂꯍꯤ ꯇꯨꯃꯤꯟ ꯉꯥꯏꯍꯥꯛ ꯀꯞꯂꯝꯂꯕ ꯃꯇꯨꯡꯗ ꯅꯣꯛꯇꯨꯅ ꯃꯄꯤꯗꯨ ꯇꯩꯊꯣꯛꯇꯨꯅ ꯏꯃꯥ ꯃꯤꯠꯇ ꯇꯤꯟ ꯆꯪꯈ꯭ꯔꯦ ꯑꯗꯨ ꯍꯥꯏꯗꯨꯅ ꯃꯄꯤꯗꯨ ꯅꯥꯟꯊꯔꯛꯂꯤ ꯔꯤꯇꯥ ꯃꯆꯥꯒꯤ ꯃꯇꯧꯗꯣ ꯌꯦꯡꯕ ꯉꯝꯗꯦ ꯀꯗꯥꯏ ꯏꯃꯥ ꯌꯦꯡꯒꯦ ꯏꯃꯥ ꯃꯤꯠꯁꯤ ꯌꯥꯝ ꯊꯨꯞꯄꯦꯕ ꯇꯤꯟ ꯑꯁꯥꯕ ꯃꯥꯜꯂꯦ ꯔꯤꯇꯥ ꯃꯆꯥꯒꯤ ꯃꯃꯤꯠꯇ ꯃꯆꯤꯟꯅ ꯐꯨꯐꯨ ꯀꯥꯝꯃꯤ ꯁ꯭ꯌꯥꯝꯆꯟ ꯍꯧꯒꯠꯇꯨꯅ ꯊꯣꯛꯈ꯭ꯔꯦ ꯔꯤꯇꯥ ꯃꯆꯥꯕꯨ ꯀꯣꯟꯁꯤꯟꯕꯤꯗꯨꯅ ꯊꯣꯏꯕꯤ ꯏꯆꯥ ꯊꯣꯏꯕꯤ ꯃꯃꯥ ꯃꯆꯥꯗꯣ ꯉꯥꯏꯍꯥꯛ ꯀꯞꯃꯤꯟꯅꯔꯕ ꯃꯇꯨꯡ ꯃꯥꯒꯤ ꯊꯕꯛ ꯇꯧꯅꯈ꯭ꯔꯦ ꯂꯍꯤꯁꯨ ꯃꯥꯒꯤ ꯀꯥꯗ ꯆꯪꯂꯛꯇꯨꯅ ꯐꯣꯟ ꯇꯧꯔꯛꯂꯤ ꯗꯥꯌꯥꯏ ꯄꯨꯔꯦꯜꯗꯣ ꯍꯔꯥꯎ ꯑꯍꯥꯎ ꯏꯕꯥꯅꯤ ꯁꯨꯝ ꯀꯥꯏꯅꯔꯁꯤꯔꯥ ꯄꯨꯔꯦꯜ ꯅꯣꯛꯂꯝꯕ ꯃꯥꯏꯊꯣꯡꯗꯣ ꯈꯪꯍꯟ ꯍꯟꯖꯤꯟꯈꯤ ꯊꯣꯏꯕꯤ ꯏꯃꯥꯒ ꯕꯕꯥꯒꯅ ꯌꯥꯗ꯭ꯔꯦ ꯊꯣꯏꯕꯤ ꯑꯩꯅ ꯑꯅꯝ ꯀꯟꯕꯤ ꯑꯣꯏꯔꯗꯤ ꯏꯃꯥ ꯕꯕꯥ ꯍꯦꯟꯅ ꯋꯥꯔꯅꯤ ꯅꯪꯅ ꯃꯔꯝ ꯃꯣꯛꯄꯤ ꯑꯣꯏꯗꯨꯅ ꯏꯃꯥ ꯕꯕꯥꯅ ꯍꯥꯏꯕ ꯏꯟꯈ꯭ꯔꯗꯤ ꯗꯥꯌꯥꯏ ꯍꯔꯥꯎꯅ ꯅꯣꯛꯀꯗ꯭ꯔꯥ ꯍꯟꯗꯛꯇꯤ ꯇꯨꯃꯤꯟ ꯂꯩꯈ꯭ꯔꯦ ꯗꯥꯌꯥꯏꯁꯦ ꯁꯨꯝ ꯂꯩꯈ꯭ꯔꯣ ꯍꯥꯏꯕ꯭ꯔꯥ ꯈꯪꯗꯦ ꯑꯩ ꯏꯃꯥꯒ ꯕꯕꯥꯒ ꯄꯨꯔꯒ ꯂꯥꯛꯀꯦ ꯅꯣꯏ ꯏꯃꯥ ꯕꯕꯥꯗ ꯍꯥꯏꯅꯒꯦ ꯁꯥꯎꯒꯗ꯭ꯔꯥ ꯂꯥꯛꯀꯅꯨ ꯍꯦꯟꯅ ꯁꯥꯎꯈ꯭ꯔꯗꯤ ꯀꯃꯥꯏ ꯇꯧꯅꯤ ꯑꯩꯗꯤ ꯅꯪꯒ ꯀꯥꯏꯅꯕ ꯁꯨꯡꯉꯝ ꯉꯝꯃꯣꯏ ꯑꯃꯨꯛ ꯍꯟꯅ ꯏꯕꯥꯅꯤ ꯄꯥꯎ ꯐꯥꯎꯅꯔꯔꯣꯏꯁꯦ ꯊꯣꯏꯕꯤ ꯅꯪ ꯑꯗꯨꯃꯥꯏ ꯍꯥꯏꯅꯣ ꯏꯕꯥꯅꯤ ꯂꯨꯍꯣꯡꯗ꯭ꯔꯕꯁꯨ ꯏꯕꯥꯅꯤꯗꯤ ꯄꯥꯎ ꯐꯥꯎꯅꯁꯤ ꯏꯕꯥꯅꯤ ꯃꯄꯣꯛꯁꯤꯒꯤ ꯊꯨꯡꯅꯗꯧ ꯃꯥꯟꯗ꯭ꯔꯦ ꯑꯗꯨ ꯍꯥꯏꯗꯨꯅ ꯀꯞꯊꯣꯔꯛꯂꯤ ꯅꯨꯄꯤꯁꯦ ꯄꯨꯔꯦꯜ ꯀꯞꯅ ꯅꯨꯄꯤꯁꯤꯕꯨꯗꯤ ꯊꯦꯝꯕꯤꯔꯛꯏ ꯀꯞꯀꯅꯨ ꯊꯣꯏꯕꯤ ꯗꯥꯌꯥꯏ ꯅꯪꯁꯨ ꯀꯞꯀꯅꯨ ꯅꯪ ꯑꯃꯨꯛ ꯍꯟꯅꯁꯨ ꯋꯥꯒꯅꯨꯀꯣ ꯗꯥꯌꯥꯏꯒꯤ ꯊꯣꯏꯕꯤ ꯑꯅꯤꯗꯨ ꯀꯞꯃꯤꯟꯅꯩ ꯀꯞꯅ ꯐꯣꯟ ꯊꯝꯅꯈ꯭ꯔꯦ ꯅꯨꯡꯁꯤꯅ ꯂꯥꯞꯅꯔꯦ ꯑꯅꯤꯗꯣ ꯅꯣꯡ ꯅꯤꯅꯤ ꯊꯣꯏꯔꯦꯝꯕꯒꯤ ꯃꯅꯥꯛꯇ ꯂꯩꯔꯨꯔꯒ ꯃꯌꯨꯝꯗ ꯍꯜꯂꯛꯄꯅꯤ ꯉꯥꯟꯕ ꯑꯗꯨꯕꯨ ꯌꯨꯝꯗꯣ ꯃꯤ ꯀꯅꯥꯁꯨ ꯂꯩꯕ ꯎꯗꯦ ꯃꯥꯒꯤ ꯀꯥꯗ ꯆꯪꯗꯨꯅ ꯃꯐꯤ ꯍꯣꯡꯗꯣꯛꯂꯨꯔꯦ ꯑꯗꯨꯒ ꯃꯃꯥꯒꯤ ꯀꯥꯗ ꯆꯪꯂꯛꯄꯅꯤ ꯑꯗꯨꯕꯨ ꯇꯨꯈꯤꯌꯥꯎ ꯆꯨꯡꯉꯤ ꯄꯔꯄꯞ ꯆꯪꯁꯤꯜꯂꯛꯇꯨꯅ ꯁꯦꯂꯤꯡ ꯐꯦꯟꯗ
ꯊꯧꯔꯤ ꯌꯥꯟꯗꯨꯅ ꯂꯩꯔꯤꯕ ꯃꯃꯥꯕꯨ ꯀꯣꯡꯈꯠꯇꯨꯅ ꯀꯞꯂꯛꯂꯤ. Ima! Ima! Kayno nang tawrisibo, Ima? Kapna kapna mamabu lawthai. Laimaida thamduna mamabu yengduna. Ima! Nasalale, Ima! Phone da lawthoktuna Thoirembada call tawi. Amadasu ringful chalaga paikhali. Ngat. Rema! Imado! Adu haiduna kablakli. Maruki konjalduda Thoiremba pakhatna. Ngat. Kaidorge? Hayo shay. Nang kaidorge ba? Imado! Tauri! Imado Rema! Ay lakilem. Haiduna call tu kakli. Ngan ba sauna ka kuding changduna thirakli. Adu thoigi khongol thiba phangdi. Upai leita. Papa bu phone tawduna kawkhri. Ihaki matong Thoiremba sulakli. Ngan ba Thoiremba ubada hena somthaduna kablakli. Imase. Machay bu warawduna chatkre Rema. Ay gi imana. Machay bu ya warawkre. Aina yung thadawduna chatkibade. Imana asumna aibu thadawduna chatkhinaba nattiye Rema. Thoiremba su kablai. Masu thababu mama amagum khanjabani. Thoiremba khonja nikna. Ima, nasanapa ani leina. Ima bu asumna tawhanba. Imana kaya wararamkani. Ngan ba mamagi mamai da nungsina chuppi aduga. Nachana hairambadi. Lamket Ima bu yum thadawduna chalo aibane. Ima bu nattiye. Ima haitaba yum sida. Baba ibani ka karamna laidoino. Ze, hawgalo Ima. Hawgalo Ima. Hainaringai Sanatomba su halakli. Masu magi nupigi fiyamduda sok chatkri. Baba, Ima siyam tahawdopiyo. Baba. Ima siyam tahawdopiyo. Baba. Thoiremba phone tawduna postmortem tawnaba mi kawkhri. Asiba haksang asi chingnabana. Makhoi susai suman mandi. Mama bu pukhra matong ngan ba angaw ga pangkhawaikri. Tasena Thoiremba pakhatlabani. Magi maruki matawsi. Sidagi hena wakhal khajin khrabadi afabo aigani haibasi ma suksa thajadi. Aduna wakhal khara sauthuhanba pami. Nongai hanba pami haiduna bo. Thokliba mayam sida karamna nongai badi ngamgani. Nungdang wairamdo hospital dagi asiba haksang du lawruduna mathau mangam pangthokle. Mamagi mayidada yengduna mapina tha machil lengdabi. Palem Ima se. Kayamuk machay ni luna kachay. Kayamuk nusi haibado. Nangi nafamda aina utpa watkhra male. Hausiti mapung phana utpatare. Ngasi ahing simade nungai na pothajaro. Chaning ba chahawro. Hayeng haiba numisidagi. Nangbu ngan ba kanaro mayak sing na kangan matangai fadre.